ꯊꯥꯏꯅ ꯃꯃꯥꯡꯉꯩ ꯃꯇꯝ ꯑꯃꯗ ꯈꯨꯜ ꯑꯃꯗ ꯑꯆꯧ ꯀꯧꯕ ꯅꯨꯄꯥ ꯑꯃ ꯂꯩꯔꯝꯃꯤ꯫ ꯑꯆꯧꯒꯤ ꯂꯣꯏꯅꯕꯤꯒꯤ ꯃꯃꯤꯡꯅ ꯂꯩꯃꯇꯣꯟ ꯍꯥꯏꯅ ꯀꯧꯔꯝꯃꯤ꯫ ꯑꯆꯧ ꯁꯨꯕ ꯅꯣꯝꯕ ꯌꯥꯝꯅ ꯀꯜꯂꯤ꯫ ꯃꯥꯅ ꯁꯨꯗꯕ ꯊꯕꯛ ꯑꯃꯠꯇ ꯂꯩꯇꯦ ꯍꯥꯏꯕ ꯌꯥꯏ꯫ ꯑꯗꯨꯕꯨ ꯅꯨꯡꯉꯥꯏꯕꯗꯤ ꯉꯝꯂꯝꯗꯦ꯫ ꯅꯣꯡꯃꯒꯤ ꯆꯔꯥ 2 ꯁꯨꯅ ꯆꯥꯅꯅꯕ ꯍꯣꯠꯅꯕꯗ ꯌꯥꯝꯅ ꯋꯥꯔꯝꯃꯤ꯫ ꯑꯆꯧꯒꯤꯗꯤ ꯃꯔꯧ ꯃꯁꯤꯡꯁꯨ ꯑꯃꯠꯇ ꯂꯩꯔꯝꯗꯦ꯫ ꯑꯆꯧꯗꯨ ꯃꯗꯥꯎꯁꯨ ꯏꯌꯥ ꯌꯥꯔꯝꯗꯦ꯫ ꯑꯆꯧꯗꯨ ꯎꯃꯪꯗ ꯃꯥꯒꯤ ꯃꯔꯨꯞ ꯊꯣꯏꯕꯒ ꯎ ꯑꯆꯧꯕ ꯈꯔ ꯌꯥꯜꯂꯤ꯫ ꯊꯣꯏꯕꯅ, "ꯅꯨꯡꯁꯥ ꯑꯁꯤꯁꯨ ꯑꯣꯟꯊꯣꯛꯅ ꯁꯥꯈ꯭ꯔꯦ ꯇꯧꯔꯤꯁꯦ꯫ ꯏꯇꯥꯎ ꯑꯆꯧ, ꯉꯥꯏꯍꯥꯛꯇ ꯄꯣꯊꯥꯈꯤꯁꯤ, ꯑꯗꯨꯒ ꯑꯃꯨꯛ ꯌꯥꯟꯅꯅꯕ." "ꯍꯣꯏ ꯏꯇꯥꯎ." ꯑꯆꯧꯒ ꯊꯣꯏꯕꯒꯗ ꯎꯔꯨꯝ ꯑꯃꯗ ꯄꯣꯊꯥꯔꯝꯃꯤ꯫ ꯊꯣꯏꯕꯅ ꯑꯆꯧꯗ ꯌꯦꯡꯗꯨꯅ, "ꯏꯇꯥꯎ, ꯍꯧꯖꯤꯛꯁꯤꯕꯨ ꯀꯩ ꯏꯟꯖꯥꯡꯅ ꯆꯥꯕ ꯏꯌꯥ ꯌꯥꯕꯤꯔꯤꯕꯒꯦ?" "ꯂꯥꯏꯔꯕ ꯑꯩꯈꯣꯏꯒꯤꯗꯤ ꯍꯪꯒꯥꯝꯅ ꯏꯍꯥꯎ ꯍꯥꯎꯔꯦ ꯍꯥꯏꯕꯗꯨꯅꯤꯗ꯫ ꯍꯪꯒꯥꯝ ꯐꯥꯎꯕ ꯆꯥꯕ ꯐꯪꯗ꯭ꯔꯦꯗ꯫ ꯎ ꯌꯥꯟꯕ ꯂꯥꯛꯂꯤꯕ ꯑꯁꯤꯁꯨꯅꯦ, ꯆꯥꯛ ꯆꯥꯗꯕꯤꯅꯤ ꯂꯥꯛꯏꯁꯦ." "ꯀꯩꯅꯣꯅꯦ ꯍꯥꯏꯔꯤꯁꯤꯕꯣ? ꯏꯇꯥꯎꯕꯨ ꯆꯥꯛ ꯆꯥꯔꯛꯇ꯭ꯔꯣ?" "ꯑꯁ, ꯆꯦꯡ ꯂꯩꯇ꯭ꯔꯦꯅ ꯆꯥꯔꯛꯇ꯭ꯔꯦꯗ ꯏꯇꯥꯎ." "ꯆꯦꯡ ꯂꯩꯇ꯭ꯔꯗꯤ ꯑꯩꯈꯣꯏꯗ ꯂꯥꯛꯄ ꯌꯥꯗ꯭ꯔꯣ ꯏꯇꯥꯎ?" "ꯏꯇꯥꯎ ꯍꯣꯏꯗ ꯂꯥꯛꯀꯗꯕꯗꯣ ꯍꯪꯃꯟꯗꯅꯁꯨ ꯏꯀꯥꯏꯔꯕ ꯑꯩꯕꯨ ꯃꯤꯇꯣꯞꯀꯤ ꯃꯑꯣꯡꯗ ꯀꯣꯛ ꯂꯥꯛꯀꯦꯗꯤ ꯍꯥꯏꯗꯦ." "ꯍꯥꯏꯁꯨ ꯍꯥꯏꯕꯅꯤ, ꯏꯇꯥꯎ ꯍꯣꯏꯒꯤꯗꯤ ꯂꯧ ꯂꯩꯕꯅꯤꯅ ꯐꯔꯝꯒꯅꯤ꯫ ꯑꯩꯈꯣꯏꯒꯤꯗꯤ ꯑꯍꯜꯁꯤꯡꯅ ꯂꯧꯁꯨ ꯑꯃꯠꯇ ꯍꯦꯛ ꯊꯝꯕꯤꯔꯝꯗ꯭ꯔꯦ꯫ ꯏꯪꯈꯣꯜꯁꯨ ꯈꯨꯖꯤꯟ ꯃꯃꯥꯏꯃꯨꯛ ꯈꯛꯇꯅꯤ ꯄꯥꯛꯂꯤꯕ꯫ ꯏꯪꯈꯣꯜ ꯀꯣꯏꯅꯤꯡꯉꯥꯏ ꯂꯝꯁꯨ ꯂꯩꯇꯦ꯫ ꯑꯩꯅ ꯎ ꯈꯔ ꯌꯥꯜꯂꯒ ꯃꯗꯨꯗꯒꯤ ꯐꯪꯂꯛꯄ ꯁꯦꯜ ꯑꯗꯨꯅ ꯏꯃꯨꯡ ꯄꯨꯅꯅꯕ ꯍꯣꯠꯅꯕꯗ ꯌꯥꯝ ꯋꯥꯏꯗ ꯏꯇꯥꯎ꯫ ꯍꯧꯖꯤꯛꯇꯤ ꯄꯣꯠ ꯈꯨꯇꯥꯡ ꯂꯛꯇꯥꯡ ꯑꯁꯤꯗ ꯏꯆꯥꯒ ꯌꯥꯎꯔꯝꯂꯕꯗꯤꯅꯦ ꯑꯃꯨꯛꯀ ꯍꯦꯟꯅ ꯋꯥꯔꯝꯒꯅꯤ꯫ ꯋꯥꯅꯤ ꯈꯪꯗꯅ ꯇꯥꯏꯕꯪ ꯁꯦꯝꯕ ꯃꯄꯨ ꯑꯁꯤꯅ ꯏꯆꯥꯁꯨ ꯄꯤꯅꯕꯤꯗ꯭ꯔꯦ." "ꯏꯇꯥꯎ, ꯐꯅ ꯋꯥꯔꯕꯁꯨ ꯑꯉꯥꯡ ꯑꯃ ꯌꯥꯎꯅꯅꯕꯗꯤ ꯇꯧꯍꯧ꯫ ꯍꯌꯦꯡ ꯏꯇꯥꯎꯅ ꯁꯣꯟꯖꯤꯜꯂꯛꯂꯒ ꯌꯥꯝ ꯋꯥꯒꯅꯤ꯫ ꯑꯈꯪ ꯑꯍꯩ ꯑꯃꯥꯏꯕ ꯑꯃꯥꯏꯕꯤ ꯈꯔ ꯌꯦꯡꯉꯨ." "ꯑꯁ, ꯆꯥꯅꯤꯡꯉꯥꯏ ꯐꯥꯎꯕ ꯂꯩꯇꯗꯅ ꯆꯔꯥ ꯍꯦꯜꯂꯀꯥꯟꯁꯤꯗ ꯀꯗꯥꯏꯗꯒꯤ ꯑꯃꯥꯏꯕ ꯑꯃꯥꯏꯕꯤ ꯌꯦꯡꯗꯣꯏꯅꯣ?" "ꯏꯇꯥꯎꯅ ꯍꯥꯏꯗꯣ ꯑꯗꯨꯁꯨ ꯌꯥꯝ ꯆꯨꯝꯃꯤ꯫ ꯑꯗꯨꯕꯨ ꯑꯉꯥꯡ ꯑꯃ ꯌꯥꯎꯍꯧꯕꯅꯗꯤ ꯐꯩꯀꯣ." ꯑꯁꯨꯝꯅ ꯑꯆꯧꯒ ꯊꯣꯏꯕꯒꯗ ꯋꯥꯔꯤ ꯁꯥꯟꯅꯔꯝꯃꯤ꯫ ꯑꯆꯧꯁꯨ ꯎꯗꯨ ꯌꯥꯜꯂꯒ ꯌꯣꯜꯂꯨꯕꯒꯤ ꯁꯦꯜ ꯑꯗꯨꯅ ꯆꯦꯡ ꯍꯋꯥꯏ ꯈꯔ ꯂꯩꯗꯨꯅ ꯃꯌꯨꯝꯗ ꯍꯜꯂꯛꯏ꯫ ꯂꯩꯃꯇꯣꯟꯁꯨ ꯃꯥꯡꯒꯣꯜ ꯑꯗꯨꯗ ꯐꯝꯂꯝꯃꯤ꯫ ꯂꯩꯃꯇꯣꯟ ꯃꯥꯒꯤ ꯅꯨꯄꯥ ꯍꯜꯂꯛꯄꯗꯨ ꯎꯕꯗ, "ꯅꯨꯄꯥ, ꯍꯟꯕꯤꯔꯛꯑꯦꯗꯅ? ꯆꯦꯡ ꯋꯥꯜꯂꯛꯑꯕꯣ?" "ꯋꯥꯠꯂꯦ. ꯍꯌꯦꯡ ꯐꯥꯎꯕꯒꯤꯗꯤ ꯁꯤꯅ ꯌꯥꯔꯅꯤ ꯅꯨꯄꯤ꯫ ꯏꯁꯤꯡ ꯑꯁꯥꯕ ꯈꯔ ꯂꯨꯝꯃꯨ, ꯈꯣꯡ ꯈꯨꯠꯁꯦ ꯑꯃꯨꯛꯇ ꯍꯥꯝꯗꯣꯛꯀꯦ." "ꯍꯣꯏ ꯅꯨꯄꯥ." ꯂꯩꯃꯇꯣꯟꯁꯨ ꯏꯁꯤꯡ ꯁꯥꯍꯟꯕ ꯏꯃꯨꯡꯗ ꯆꯪꯈꯤ꯫ ꯑꯁꯨꯝꯅ ꯑꯆꯧ ꯎꯃꯪꯗꯒꯤ ꯎ ꯌꯥꯟꯗꯨꯅ ꯃꯈꯣꯏꯒꯤ ꯏꯃꯨꯡ ꯑꯗꯨ ꯄꯨꯔꯝꯃꯤ꯫ ꯅꯣꯡꯃꯗꯤ ꯑꯆꯧꯅ ꯃꯥꯒꯤ ꯅꯨꯄꯤ ꯂꯩꯃꯇꯣꯟꯗ ꯌꯦꯡꯗꯨꯅ ꯑꯁꯨꯝꯅ ꯍꯥꯏꯔꯝꯃꯤ, "ꯅꯨꯄꯤ, ꯑꯩꯅ ꯁꯨꯗꯕ ꯊꯕꯛ ꯂꯩꯇ꯭ꯔꯦ꯫ ꯑꯗꯨꯕꯨ ꯅꯨꯡꯉꯥꯏꯕꯗꯤ ꯁꯨꯡꯉꯝ ꯉꯝꯗꯦ꯫ ꯍꯟꯗꯛꯇꯤ ꯂꯧ ꯑꯣꯏꯅ ꯎꯔꯒ ꯌꯦꯡꯂꯁꯤꯔ ꯈꯪꯗꯦ." "ꯅꯨꯄꯥ, ꯀꯥꯏꯗꯒꯤ ꯂꯧ ꯎꯗꯣꯏꯅꯣ? ꯑꯩꯈꯣꯏꯒꯤꯗꯤ ꯂꯧꯁꯨꯝꯇ ꯂꯩꯇꯦ." "ꯈꯨꯔꯥ ꯇꯣꯝꯆꯧꯗꯣ ꯂꯧ ꯑꯃ ꯄꯤꯕꯤꯌꯨ ꯍꯥꯏꯗꯨꯅ ꯍꯥꯏꯅꯔꯒ ꯌꯦꯡꯂꯁꯤ ꯅꯨꯄꯤ, ꯂꯧꯁꯥ ꯀꯥꯕꯤꯗꯣ." "ꯈꯨꯔꯥ ꯇꯣꯝꯆꯧꯅ ꯌꯥꯕꯨ ꯌꯥꯔꯛꯀꯗ꯭ꯔꯣ ꯅꯨꯄꯥ? ꯑꯩꯗꯤ ꯌꯥꯔꯛꯀꯅꯤ ꯍꯥꯏꯕ ꯀꯌꯥ ꯊꯥꯖꯗꯦ." "ꯍꯥꯏꯗꯨꯅꯗꯤ ꯌꯦꯡꯂꯁꯤꯅꯦ꯫ ꯌꯥꯔꯛꯂꯕꯗꯤ ꯑꯩꯈꯣꯏꯒꯤ ꯑꯋꯥꯕ ꯈꯔ ꯃꯈꯩꯗꯤ ꯐꯒꯗꯧꯔꯤꯕꯅꯤ." ꯑꯁꯨꯝꯅ ꯃꯇꯩ ꯃꯅꯥꯎ ꯑꯅꯤꯗꯨ ꯋꯥꯔꯤ ꯁꯥꯟꯅꯔꯝꯃꯤ꯫ ꯑꯆꯧꯗꯨ ꯇꯣꯝꯆꯧꯒꯤ ꯌꯨꯝꯗ ꯂꯥꯛꯂꯝꯃꯤ꯫ ꯇꯣꯝꯆꯧꯗꯨ ꯊꯕꯛ ꯑꯃ ꯆꯠꯀꯗꯕꯒꯤ ꯃꯄꯤ ꯁꯦꯠꯇꯨꯅ ꯂꯩꯔꯝꯃꯤ꯫ ꯑꯆꯧ ꯎꯕꯗ ꯇꯣꯝꯆꯧꯅ ꯑꯁꯨꯝꯅ ꯍꯥꯏꯔꯛꯂꯝꯃꯤ, "ꯍꯥꯏ, ꯑꯆꯧ, ꯅꯪ ꯂꯥꯛꯂꯤꯕ꯭ꯔꯥ? ꯀꯔꯤ ꯂꯩꯔꯦ ꯅꯪꯅ ꯂꯥꯛꯄꯕꯣ?" "ꯑꯩꯁꯦ ꯈꯨꯔꯥꯗ ꯋꯥꯐꯝ ꯑꯝꯇ ꯍꯥꯏꯖꯒꯦ ꯍꯥꯏꯗꯨꯅ ꯂꯥꯛꯂꯤꯕꯅꯤ." "ꯀꯔꯝꯕ ꯋꯥꯐꯝꯅꯣꯅꯦ?" "ꯈꯨꯔꯥ, ꯍꯟꯗꯛꯇꯤ ꯑꯩꯁꯨ ꯂꯧ ꯎꯔꯒ ꯑꯃꯨꯛꯇꯪ ꯌꯦꯡꯁꯤꯔꯥ ꯍꯥꯏꯅ ꯈꯜꯂꯤ꯫ ꯑꯗꯨꯗ ꯑꯩꯒꯤꯗꯤ ꯂꯧꯁꯨ ꯂꯩꯇꯦ꯫ ꯈꯨꯔꯥꯗ ꯂꯧ ꯑꯃꯇ ꯎꯖꯒꯦ ꯍꯥꯏꯖꯒꯦ ꯍꯥꯏꯗꯨꯅ ꯂꯥꯛꯂꯤꯕꯅꯤ꯫ ꯃꯌꯥꯝꯅ ꯀꯥꯟꯅꯕ ꯂꯧꯁꯥꯂꯗꯣ ꯑꯗꯨꯃꯛ ꯑꯩꯁꯨ ꯀꯥꯖꯔꯛꯀꯦ ꯈꯨꯔꯥ." "ꯑꯗꯨꯗꯤ ꯌꯥꯝꯅ ꯐꯕ ꯋꯥꯅꯤ ꯀꯩꯅꯣ ꯑꯆꯧ꯫ ꯃꯅꯤꯡꯒꯤ ꯊꯥꯅꯤꯜꯅ ꯎꯕ ꯑꯩꯒꯤ ꯂꯧꯐꯝ ꯑꯗꯣ ꯅꯪ ꯎꯔꯣ꯫ ꯐꯧꯁꯨ ꯌꯥꯝꯅ ꯊꯣꯛꯄꯅꯤ꯫ ꯃꯗꯨꯒꯤ ꯂꯧꯐꯝ ꯑꯗꯣ ꯊꯥꯅꯤꯜꯗꯣ ꯍꯟꯗꯛꯇꯤ ꯎꯍꯜꯂꯔꯣꯏ꯫ ꯂꯧꯁꯥꯁꯨ ꯅꯤꯡꯊꯤꯅ ꯅꯨꯡꯉꯥꯏꯅ ꯑꯃꯠꯇ ꯄꯤꯗꯦ꯫ ꯃꯗꯨꯒꯤ ꯂꯧꯗꯣ ꯅꯪ ꯎꯔꯣ." ꯑꯆꯧꯗꯨ ꯇꯣꯝꯆꯧꯅ ꯍꯔꯥꯎ ꯍꯔꯥꯎ ꯌꯥꯔꯛꯄ ꯑꯗꯨꯗ ꯌꯥꯝꯅ ꯍꯔꯥꯎꯔꯝꯃꯤ꯫ ꯑꯁꯨꯝꯅ ꯑꯆꯧꯁꯨ ꯈꯨꯔꯥ ꯇꯣꯝꯆꯧꯒ ꯋꯥꯔꯤ ꯋꯥꯇꯥꯏ ꯈꯔ ꯁꯥꯟꯅꯗꯨꯅ ꯃꯌꯨꯝꯗ ꯍꯜꯂꯛꯇꯨꯅ ꯃꯥꯒꯤ ꯅꯨꯄꯤꯗ ꯄꯥꯎ ꯄꯨంꯕ ꯇꯝꯂꯝꯃꯤ꯫ ꯂꯩꯃꯇꯣꯟꯁꯨ ꯄꯥꯎ ꯑꯗꯨ ꯇꯥꯕꯗ ꯌꯥꯝꯅ ꯍꯔꯥꯎꯔꯝꯃꯤ꯫ "ꯅꯨꯄꯥ, ꯑꯩꯗꯤ ꯈꯨꯔꯥ ꯇꯣꯝꯆꯧꯅ ꯌꯥꯔꯛꯑꯔꯣꯏꯗ꯭ꯔꯥ ꯍꯥꯏꯗꯨꯅ ꯈꯜꯂꯨꯔꯕꯅꯤ꯫ ꯅꯨꯄꯥ, ꯂꯥꯏꯁꯦ ꯂꯩꯗꯤ ꯂꯩꯕꯖꯥꯠꯅꯤꯀꯣ." "ꯂꯩꯇ꯭ꯔꯗꯤ ꯀꯩꯅꯣꯅꯦ? ꯏꯇꯥꯎ ꯊꯣꯏꯕꯁꯨ ꯑꯩ ꯉꯥꯏꯔꯝꯃꯅꯤ꯫ ꯑꯩꯁꯨ ꯆꯠꯅꯅꯕ ꯇꯧꯔꯒꯦ꯫ ꯍꯣꯔꯦꯟꯒꯤ ꯆꯦꯡꯖꯥꯗꯤ ꯂꯩꯔꯤꯕ ꯅꯠꯇ꯭ꯔꯣ?" "ꯍꯣꯔꯦꯟꯒꯤꯗꯤ ꯂꯩꯔꯤ ꯅꯨꯄꯥ." "ꯐꯔꯦ. ꯑꯩꯁꯨ ꯊꯦꯡꯉꯛꯄ ꯉꯜꯂꯛꯄ ꯇꯝꯕ ꯉꯝꯗꯦ꯫ ꯎꯁꯤꯡ ꯑꯗꯣ ꯂꯧꯕ ꯂꯥꯛꯀꯅꯤ ꯍꯥꯏꯕꯅꯤ." "ꯍꯣꯏ ꯅꯨꯄꯥ." ꯑꯆꯧꯕꯁꯨ ꯆꯠꯈꯤꯔꯝꯃꯤ꯫ ꯂꯩꯃꯇꯣꯟꯁꯨ ꯏꯃꯨꯡꯗ ꯆꯪꯗꯨꯅ ꯊꯕꯛ ꯏꯪꯈꯥꯡ ꯂꯣꯏꯁꯤꯜꯂꯝꯃꯤ꯫
ꯑꯁꯨꯝꯅ ꯃꯇꯝ ꯈꯔ ꯍꯧꯈ꯭ꯔꯦ꯫ ꯑꯆꯧꯁꯨ ꯇꯣꯝꯆꯧꯒꯤ ꯂꯧ ꯑꯗꯨ ꯎꯔꯝꯃꯤ꯫ ꯑꯌꯨꯛ ꯉꯟꯅ ꯆꯠꯇꯨꯅ ꯂꯩꯕꯥꯛ ꯑꯗꯨ ꯇꯧꯔꯝꯃꯤ꯫ ꯑꯆꯧꯅ ꯂꯩꯕꯥꯛ ꯇꯧꯔꯤꯉꯩꯗ ꯄꯤꯁꯛ ꯑꯗꯨ ꯂꯥꯛꯂꯝꯃꯤ꯫ ꯑꯆꯧꯅ ꯂꯩꯕꯥꯛ ꯇꯧꯕ ꯑꯗꯨ ꯎꯕꯗ, "ꯑꯆꯧ ꯅꯠꯇ꯭ꯔꯅꯦ?" "ꯃꯥꯅꯦ ꯃꯥꯃ꯫ ꯃꯥꯃꯗꯤ ꯀꯗꯣꯝ ꯆꯠꯄꯤꯔꯨꯕꯅꯣ?" "ꯃꯈꯥ ꯂꯩꯀꯥꯏꯒꯤ ꯅꯃꯥꯕꯣꯛ ꯁꯈꯤꯗꯣ ꯂꯩꯇ꯭ꯔꯦ ꯍꯥꯏ꯫ ꯑꯗꯨꯒꯤ ꯃꯥꯃꯁꯨ ꯉꯥꯏꯍꯥꯛꯇ ꯍꯪꯂꯨꯒꯦ ꯍꯥꯏꯗꯨꯅ ꯇꯧꯕꯅꯤ꯫ ꯑꯗꯣ ꯅꯪꯕꯨ ꯂꯧꯐꯝ ꯑꯁꯤ ꯊꯥꯅꯤꯜꯗꯒꯤ ꯅꯪꯅ ꯑꯃꯨꯛ ꯎꯔꯕꯣ?" "ꯎꯔꯦ ꯃꯥꯃ, ꯈꯨꯔꯥ ꯇꯣꯝꯆꯧꯗ ꯍꯥꯏꯅꯔꯒ꯫ ꯂꯧ ꯎꯔꯒ ꯑꯃꯨꯛ ꯌꯦꯡꯉꯒꯦ." "ꯍꯣꯏ ꯍꯣꯏ, ꯃꯈꯜ ꯃꯈꯜ ꯌꯦꯡꯒꯗꯕꯅꯤ꯫ ꯑꯗꯣ ꯅꯪꯕꯨ ꯂꯩꯕꯥꯛ ꯑꯗꯨ ꯇꯧꯕꯒꯤ ꯃꯍꯨꯠꯇ ꯁꯟꯄꯣꯠ ꯑꯣꯏꯅ ꯈꯣꯏꯌꯨꯗꯅ꯫ ꯑꯁꯨꯛ ꯌꯥꯝꯕꯁꯦ ꯇꯧꯔꯕꯗꯤ ꯅꯪꯕꯨ ꯋꯥꯕꯅ ꯂꯣꯏꯔꯅꯤꯅꯦ, ꯃꯇꯝꯁꯨ ꯀꯨꯏꯅ ꯆꯪꯒꯅꯤ." "ꯃꯥꯃ, ꯁꯟꯄꯣꯠ ꯈꯣꯏꯅꯅꯕ ꯁꯦꯜꯒ ꯂꯩꯇꯦꯗ꯫ ꯃꯇꯝ ꯆꯪꯂꯕꯁꯨ ꯆꯪꯖꯔꯁꯅꯨ, ꯑꯩ ꯑꯗꯨꯝ ꯇꯧꯔꯒꯦ." "ꯍꯣꯏ ꯍꯣꯏ, ꯇꯧꯔꯣ ꯇꯧꯔꯣ꯫ ꯃꯥꯃꯅꯦ, ꯃꯣꯏꯒꯤ ꯃꯤ ꯂꯩꯇꯕꯗꯣ ꯉꯥꯏꯍꯥꯛꯇ ꯍꯪꯕꯤꯔꯨꯈꯤꯒꯦ." "ꯍꯣꯏ ꯃꯥꯃ." ꯄꯤꯁꯛꯁꯨ ꯆꯠꯈꯤꯔꯝꯃꯤ꯫ ꯑꯆꯧꯁꯨ ꯂꯩꯕꯥꯛ ꯑꯗꯨ ꯇꯧꯍꯧꯔꯤ꯫ ꯂꯥꯏꯔꯩꯄꯥꯛꯇꯅꯤ꯫ ꯂꯥꯏꯔꯦꯝꯕꯤ ꯂꯥꯏꯖ ꯀꯧꯕꯤ ꯂꯥꯏꯔꯦꯝꯕꯤ ꯑꯃ ꯂꯩꯔꯝꯃꯤ꯫ ꯂꯥꯏꯔꯦꯝꯕꯤ ꯂꯥꯏꯖꯒꯤ ꯍꯤꯌꯥꯏ ꯆꯦꯟꯕ ꯆꯐꯨ ꯑꯃ ꯂꯩꯔꯝꯃꯤ꯫ ꯆꯐꯨ ꯑꯁꯤ ꯄꯣꯠꯁꯛ ꯑꯃ ꯍꯥꯞꯄꯗ ꯄꯣꯠꯁꯛ ꯑꯗꯨꯒ ꯆꯞ ꯃꯥꯟꯅꯕ ꯄꯣꯠꯁꯛ 10 ꯊꯣꯛꯍꯜꯂꯝꯃꯤ꯫ ꯆꯐꯨ ꯑꯗꯨꯗ ꯂꯥꯏꯔꯦꯝꯕꯤ ꯑꯇꯩꯅꯁꯨ ꯄꯥꯝꯅꯔꯝꯃꯤ꯫ ꯑꯗꯨꯅ ꯂꯥꯏꯖꯗꯒꯤ ꯆꯐꯨ ꯑꯗꯨꯕꯨ ꯃꯨꯟꯅꯅꯕ ꯇꯟꯖꯥ ꯉꯥꯏꯗꯨꯅ ꯂꯩꯔꯝꯃꯤ꯫ ꯂꯥꯏꯖꯅ ꯑꯁꯨꯝꯅ ꯈꯜꯂꯤ, "ꯑꯩꯒꯤ ꯍꯤꯌꯥꯏ ꯆꯦꯜꯂꯕ ꯆꯐꯨ ꯑꯁꯦ ꯐꯠꯇ꯭ꯔꯕ ꯂꯥꯏꯔꯦꯝꯕꯤꯁꯤꯡ ꯑꯁꯤꯒꯤ ꯃꯈꯨꯠꯇ ꯇꯥꯈ꯭ꯔꯕꯗꯤ ꯇꯥꯏꯕꯪ ꯁꯦꯝꯕ ꯃꯄꯨꯡ ꯃꯍꯥꯛꯅ ꯁꯥꯟꯅꯔꯤꯕ ꯇꯥꯏꯕꯪ ꯀꯨꯝꯍꯩ ꯑꯁꯤ ꯀꯥꯏꯔꯒꯅꯤ꯫ ꯑꯗꯨ ꯑꯣꯏꯔꯕꯗꯤ ꯑꯩ ꯀꯩꯗꯧꯒꯅꯤ?" ꯂꯥꯏꯔꯦꯝꯕꯤ ꯂꯥꯏꯖꯗꯨ ꯋꯥꯈꯜ ꯈꯜꯂꯝꯃꯤ꯫ ꯈꯟꯕ ꯌꯥꯕ ꯈꯜꯂꯕ ꯃꯇꯨꯡꯗ ꯋꯥꯈꯜ ꯑꯃ ꯂꯥꯛꯂꯝꯃꯤ꯫ "ꯐꯔꯦ, ꯑꯩꯅ ꯇꯥꯏꯕꯪ ꯃꯥꯂꯦꯝꯗ ꯀꯨꯝꯗꯨꯅ ꯊꯃꯣꯏ ꯁꯦꯡꯕ ꯃꯤ ꯑꯃ ꯊꯤꯗꯨꯅ ꯍꯤꯌꯥꯏ ꯆꯦꯜꯂꯕ ꯆꯐꯨ ꯑꯁꯤꯕꯨ ꯄꯤꯔꯒꯦ." ꯂꯥꯏꯔꯦꯝꯕꯤ ꯂꯥꯏꯖꯗꯨ ꯑꯁꯤ ꯈꯟꯗꯨꯅ ꯇꯥꯏꯕꯪ ꯃꯥꯂꯦꯝꯗ ꯀꯨꯝꯂꯛꯂꯝꯃꯤ꯫ ꯇꯥꯏꯕꯪ ꯃꯥꯂꯦꯝ ꯌꯧꯔꯗꯨꯅ ꯌꯥꯝꯅ ꯐꯤꯕꯝ ꯀꯥꯏꯔꯕ, ꯍꯦꯛ ꯌꯦꯡꯕꯗ ꯍꯪꯒꯣꯏꯕ ꯐꯥꯎꯕ ꯑꯍꯜ ꯅꯨꯄꯤ ꯑꯃꯒꯤ ꯃꯁꯛ ꯂꯧꯗꯨꯅ ꯊꯃꯣꯏ ꯁꯦꯡꯕ ꯃꯤ ꯊꯤꯔꯛꯂꯝꯃꯤ꯫ ꯑꯆꯧꯁꯨ ꯆꯥꯛꯌꯣꯝ ꯄꯨꯗꯨꯅ ꯂꯧꯕꯨꯛꯇ ꯂꯥꯛꯂꯝꯃꯤ꯫ ꯃꯥꯅ ꯁꯨꯝ ꯂꯥꯛꯄꯗ ꯂꯥꯏꯔꯦꯝꯕꯤꯅ ꯑꯣꯟꯕꯤ ꯍꯅꯨꯕꯤ ꯑꯗꯨꯒ ꯊꯦꯡꯅꯔꯝꯃꯤ꯫ ꯍꯅꯨꯕꯤ ꯑꯗꯨꯅ ꯑꯆꯧꯕꯨ ꯎꯕꯗ ꯑꯁꯨꯝꯅ ꯍꯥꯏꯔꯛꯂꯝꯃꯤ, "ꯏꯆꯥ ꯃꯥꯟꯕ, ꯏꯁꯤꯡꯒ ꯌꯥꯎꯕ꯭ꯔꯣ? ꯌꯥꯎꯔꯕꯗꯤ ꯈꯖꯤꯛꯇ ꯊꯛꯆꯒꯦ." "ꯌꯥꯎꯏ ꯏꯃꯥ." ꯑꯁꯤ ꯍꯥꯏꯗꯨꯅ ꯏꯁꯤꯡ ꯑꯗꯨ ꯂꯥꯏꯔꯦꯝꯕꯤ ꯑꯗꯨꯅ ꯑꯣꯟꯕ ꯑꯍꯜ ꯅꯨꯄꯤ ꯑꯗꯨꯗ ꯄꯤꯔꯝꯃꯤ꯫ ꯑꯍꯜ ꯅꯨꯄꯤ ꯑꯗꯨꯁꯨ ꯏꯁꯤꯡ ꯑꯗꯨ ꯌꯥꯝꯅ ꯍꯥꯎꯅ ꯊꯛꯂꯝꯃꯤ꯫ "ꯏꯃꯥ, ꯅꯪꯕꯨ ꯀꯅꯥꯅꯣ? ꯈꯨꯜ ꯑꯁꯤꯗꯒꯤꯗꯤ ꯃꯥꯟꯗꯦ꯫ ꯏꯃꯥꯕꯨ ꯀꯔꯝꯕ ꯈꯨꯜꯗꯒꯤ ꯂꯥꯛꯄꯅꯣ?" "ꯏꯃꯥꯁꯦ ꯊꯪꯅꯕ ꯈꯨꯜꯗꯒꯤ ꯂꯥꯛꯄꯅꯤ꯫ ꯏꯆꯥꯅ ꯏꯃꯥꯒꯤ ꯑꯔꯥꯝ ꯈꯧꯔꯥꯡꯕꯁꯨ ꯀꯣꯛꯍꯟꯕꯤꯔꯤ꯫ ꯀꯔꯤꯅ ꯂꯃꯟ ꯁꯤꯟꯒꯗꯕꯅꯣ ꯈꯪꯗ꯭ꯔꯦ." "ꯏꯃꯥ, ꯀꯔꯤꯒꯤ ꯂꯃꯟꯅꯣ? ꯑꯗꯣ ꯏꯃꯥ, ꯈꯨꯜ ꯑꯁꯤꯗ ꯂꯩꯕꯗꯤ ꯀꯔꯤ ꯃꯔꯝꯒꯤꯅꯣ? ꯈꯨꯜ ꯑꯁꯤꯗ ꯏꯃꯥ ꯍꯣꯏꯒꯤ ꯃꯔꯤ ꯃꯇꯥ ꯂꯩꯕ꯭ꯔꯥ?" "ꯏꯆꯥ ꯃꯥꯟꯕ, ꯏꯃꯥꯒꯤ ꯃꯔꯤ ꯃꯇꯥ ꯀꯅꯥꯁꯨ ꯂꯩꯇꯦ꯫ ꯏꯃꯥꯒꯤꯗꯤ ꯌꯨꯝꯁꯨ ꯂꯩꯇꯦ꯫ ꯃꯤꯁꯤꯡꯅꯁꯨ ꯏꯃꯥꯒꯤ ꯃꯥꯏꯊꯣꯡ ꯑꯁꯤ ꯎꯕꯗ ꯍꯪꯒꯣꯏꯗꯨꯅ ꯀꯅꯥ ꯑꯃꯠꯇꯅ ꯅꯨꯡꯁꯤꯕꯤꯗꯦ꯫ ꯑꯗꯣ ꯏꯆꯥ ꯃꯥꯟꯕ, ꯅꯪꯗꯤ ꯏꯃꯥꯕꯨ ꯍꯪꯒꯣꯏꯗꯕ꯭ꯔꯣ?" "ꯏꯃꯥ, ꯀꯔꯤꯒꯤ ꯅꯆꯥꯅ ꯏꯃꯥꯕꯨ ꯍꯪꯒꯣꯏꯒꯗꯧꯔꯤꯕꯅꯣ? ꯑꯗꯣ ꯏꯃꯥꯕꯨ ꯆꯥꯛ ꯆꯥꯔꯛꯂꯕ꯭ꯔꯣ?" "ꯏꯃꯥꯁꯦ ꯉꯔꯥꯡꯗꯒꯤ ꯄꯨꯛ ꯑꯁꯤꯗ ꯆꯥꯛ ꯃꯔꯨ ꯑꯃꯠꯇ ꯇꯥꯔꯛꯇ꯭ꯔꯤ." ꯑꯆꯧꯗꯣ ꯑꯍꯜ ꯅꯨꯄꯤ ꯑꯗꯨꯒꯤ ꯋꯥꯗꯨ తాꯕꯗ ꯌꯥꯝꯅ ꯅꯨꯡꯉꯥꯏꯖꯔꯝꯗꯦ꯫ ꯃꯥꯒꯤ ꯄꯨꯔꯛꯂꯤꯕ ꯆꯥꯛꯌꯣꯝ ꯑꯗꯨ ꯑꯍꯜ ꯅꯨꯄꯤ ꯑꯗꯨꯗ ꯄꯤꯔꯝꯃꯤ꯫ "ꯏꯃꯥ, ꯁꯤꯒꯤ ꯆꯥꯛꯌꯣꯝꯁꯦ ꯆꯥꯔꯒ ꯏꯃꯥꯒꯤ ꯑꯔꯥꯝ ꯈꯧꯔꯥꯡꯕꯗꯣ ꯀꯣꯛꯄ ꯉꯝꯕ꯭ꯔꯥ ꯌꯦꯡꯕꯤꯌꯨ꯫ ꯅꯪꯒꯤ ꯆꯥꯛꯌꯣꯝ ꯑꯁꯤ ꯏꯃꯥꯅ ꯆꯥꯔꯕꯗꯤ ꯅꯪꯗꯤ ꯀꯔꯤ ꯆꯥꯒꯗꯧꯔꯤꯕ?" "ꯏꯃꯥ, ꯑꯩꯗꯤ ꯄꯨꯛ ꯑꯁꯦ ꯏꯊꯟ ꯊꯟꯒꯠꯂꯦ꯫ ꯏꯃꯥ ꯑꯗꯨꯝ ꯆꯥꯕꯤꯔꯣ꯫ ꯑꯗꯨꯗꯤ ꯏꯃꯥ, ꯅꯆꯥꯁꯨ ꯂꯧꯕꯨꯛꯇ ꯉꯥꯏꯍꯥꯛ ꯌꯧꯔꯨꯈꯤꯒꯦ." "ꯍꯣꯏ ꯍꯣꯏ, ꯌꯧꯔꯨꯔꯣ ꯌꯧꯔꯨꯔꯣ." ꯂꯥꯏꯔꯦꯝꯕꯤ ꯂꯥꯏꯖꯗꯣ ꯑꯆꯧꯒꯤ ꯊꯃꯣꯏ ꯁꯦꯡꯕ ꯃꯇꯧ ꯑꯗꯨꯗ ꯄꯦꯟꯖꯔꯝꯃꯤ꯫ ꯑꯆꯧꯁꯨ ꯂꯧꯕꯨꯛꯇ ꯂꯥꯛꯇꯨꯅ ꯊꯕꯛ ꯁꯨꯔꯝꯃꯤ꯫ ꯑꯆꯧ ꯄꯣꯊꯥꯕ ꯇꯧꯗꯅ ꯂꯩꯕꯥꯛ ꯑꯗꯨ ꯇꯧꯔꯝꯃꯤ꯫ ꯏꯈꯪ ꯈꯪꯍꯧꯗꯅ ꯅꯣꯡ ꯅꯨꯡꯁꯤꯠ ꯌꯥꯝꯅ ꯀꯟꯕ ꯑꯃ ꯇꯧꯔꯛꯂꯝꯃꯤ꯫ ꯑꯆꯧꯁꯨ ꯁꯥꯐꯒꯗꯕ ꯃꯐꯝ ꯑꯃꯗ ꯉꯥꯏꯍꯥꯛ ꯄꯜꯂꯝꯃꯤ꯫ ꯉꯥꯏꯍꯥꯛꯀꯤ ꯃꯇꯨꯡꯗ ꯅꯣꯡꯂꯩ ꯅꯨꯡꯁꯤꯠ ꯁꯤꯠꯄꯗꯨꯁꯨ ꯐꯈꯤꯔꯝꯃꯤ꯫ ꯑꯆꯧꯁꯨ ꯃꯌꯨꯝꯗ ꯍꯜꯂꯛꯂꯝꯃꯤ꯫ ꯃꯥꯅ ꯃꯌꯨꯝꯗ ꯍꯜꯂꯛꯄꯗ ꯃꯈꯣꯏꯒꯤ ꯌꯨꯝ ꯑꯗꯨ ꯐꯤꯕꯝ ꯑꯃ ꯇꯥꯔꯝꯗ꯭ꯔꯦ꯫ ꯇꯨꯒꯗꯕꯒꯤ ꯇꯧꯗꯨꯅ ꯂꯩꯔꯝꯃꯤ꯫ ꯂꯩꯃꯇꯣꯟꯅ, "ꯅꯨꯄꯥ, ꯍꯟꯕꯤꯔꯛꯑꯦꯗꯅ꯫ ꯉꯁꯥꯏꯒꯤ ꯑꯀꯟꯕ ꯅꯣꯡꯂꯩ ꯅꯨꯡꯁꯤꯠ ꯑꯗꯨꯗ ꯇꯨꯗꯧꯔꯦꯅ ꯇꯧꯔꯤꯕꯅꯤ꯫ ꯅꯨꯄꯤ, ꯌꯨꯝ ꯑꯁꯤꯗꯤ ꯉꯥꯛꯇꯕ ꯌꯥꯔꯔꯣꯏ꯫ ꯑꯩ ꯑꯃꯨꯛꯇ ꯌꯨꯝ ꯑꯁꯦ ꯉꯥꯛꯈꯠꯅꯕ ꯇꯧꯒꯦ." ꯑꯁꯤ ꯍꯥꯏꯗꯨꯅ ꯑꯆꯧꯒ ꯂꯩꯃꯇꯣꯟꯒ ꯆꯪꯗꯨꯅ ꯌꯨꯝ ꯑꯗꯨ ꯉꯥꯛꯈꯠꯂꯝꯃꯤ꯫ ꯃꯇꯩ ꯃꯅꯥꯎꯒꯤ ꯃꯇꯧ ꯑꯗꯨ ꯂꯥꯏꯔꯦꯝꯕꯤ ꯂꯥꯏꯖꯅ ꯂꯣꯟꯅ ꯌꯦꯡꯂꯝꯃꯤ꯫ ꯑꯆꯧꯒ ꯂꯩꯃꯇꯣꯟꯒꯗꯨ ꯏꯃꯨꯡꯗ ꯆꯪꯂꯛꯏ꯫ ꯑꯆꯧꯅ, "ꯅꯨꯄꯤ, ꯆꯥꯛ ꯊꯣꯡꯅꯅꯕ ꯇꯧꯔꯨꯔꯣ, ꯊꯦꯡꯈ꯭ꯔꯅꯤ꯫ ꯆꯥꯉꯟ ꯆꯥꯔꯒ ꯇꯨꯝꯅꯅꯕ." "ꯅꯨꯄꯥ,
Hojik thongngai cheng amata leitri. Ngasidi mairel ase phutuna charase. Hoi hoi. Ngasigidi mairel adu charaga lelase. Asumna matai manau ani do mairel adu phutlaga charami. Lairembi adu so makhoigi mataw adu yamna nungai jaramde. Lairembi laijana khali. Hi ai chelaba chapu ase. Tupa asida piraki. Aduga magi lairaba ase kokhalaki. Mataw karamna chapu ase pigani. Phari chapu ase lokpham da thamlaki. Asumna numit adu hauki mathangi numeni. Achau nganta haugatuna labukta laklammi. Aduga lepak adu tawba haurammi. Mana asum lepak adu tawbada chapu ma thengnarami. Achawna chapu adu lawkhatuna makhuta paiduna khalli. Chapu sibu kanana lainung asida thanamliba sibu kanana. Phanadum phari. Yumda puraga ising hapnanaba. Asi khalladuna chapu adu manakta thamduna lepak adu amuk tawba haurammi. Nungsanaga sabaduda achawdu yamna warammi. As nungsa asisu sabane yadri. Urum asida ngakta potharuki. Asi khanduna achaw ukha amada potharami. Magi yopak aduna chapu manung aduda haplami. Achaw adu ngaihak sutumlammi. Achaw na hogolakpada chapu adudagi magi yopak aduga manaba yopak mayam ama yauduna leirami. Achaw na khalli. Karino ne? Aina chapu asida hapkibati yopak ama khaktamak. Aduga yopak mayam ama yarumliba asibu kana laklaga thanamliba. Adumna khanduna leiringai hainaw amunba ama kelai. Achaw na khalli. Hainaw sidi onthokna phajakreda. Sidi onthokna hawkranida. Yumda puraga aikhoi nupiga chaminaruragi. Hainaw ase chapu sida hapchilagi. Asi haiduna hainaw adu chapu adu hapchillami. Achaw do hawgatuna lepak adu amuk tawrammi. Ngaihaktangi matungda chapu aduda hainaw nupik thalami. Madu ubada achaw do yamna ngaklammi. Achaw chapu adugi manakta changlaktuna chapu aduda munna yenglammi. Achaw su khangle chapu adu achamba chapu natte haiba. Achaw yamna harawrammi. Chapu adubu puduna mayumda laklammi. Laimaton magi nupana halakpadu ubada. Nupa ngasidi ngana hanbiraklabadi hakjang ambidrabaro. Magi nupana hainaw na pikthana yawba chapu ama paibadu ubada. Nupa kadaidagi chapu no. Aduga hainaw aduna kadaidagi heklaklibano. Nupi chapu ase achamba chapu natte. Hi yai chenba chapu ni. Chapu asida yawriba hainaw singa se lawthoktuna. Chapu manung asida hainaw ama hapke yeng. Asumna achawna hainaw mayam adu lawthoktuna chapu aduda hayam makhak haplami. Ngaihaki matungda chapu adu hainaw na pik thalami. Madu ubada laimatondu yamna ngaklami. Nupa chapu asibu kadaidagi no. Aina lebak tawbada phanglakpani. Aikhoigi awaba kokpinaba taipang semba mapu mahakna pinabibani. Ngasidagidi ibani nungairadabani. Nupi hainaw sing ase kaithelda puraga amukta yonthoklikige. Hoi nupa kharanganadi hanbirauko. Hoi hoi. Asumna achawsu hainaw adu puduna kaithelda yonba chatkirami. Achawna yoliba hainaw adu mi singna yamna pamna lawnarami. Mina hainaw adubu pamna lawbadu uraga achawdu wakhal ama lai. Achaw mana purakliba hainaw mayam adudagi amadi khaklami atay hainaw sing adudi yolami. Hainaw yonbagi sel khara phangba aduna cheng hawai wanduna mayumda halaklami. Laimatonna nupa hainaw yonba chatpirubadubu hainaw kayam yonbiraklabagi. Loina yolai nupi. Hai ama khaklakpani. Hainaw ase chapuda haptuna hainaw mayam ama thokhalu. Adugane hayeng amuk yonanaba. Hoi nupa. Ado nupa hojik thongnanaba cheng hawaidi amatabu leiramoi. Cheng hawai gado aina lawraklabani. Sese pushillo. Laimatonsu cheng hawai sing adu pushinduna imungda changki. Asumna numit asidagi achawdu chapu aduda hainaw ama haplaga. Hainaw aduda mayam ama thokhallaga kaithelda yolami. Achawna magi nupigini haiduna sana amasu sabirami. Nga macha amasu leiduna mayumda halakrami. Achaw magi nupi laimatonbu kaurami. Laimatonsu imungdagi thoklai. Nupa ngasidi yam ngana halai. Hainaw yonba chakhibadubu isi sitpiraktrabra. Ngasidi ne nganna loina sitkre. Aina yonba hainaw ase mina yamna pamne. Hainaw panbagi matamsu loisalaklabanina. Ado ngaikho. Aina nangi sana ama sarakpani. Pambre yeng. Asi haiduna magi nupida pirami. Laimatonsu sana adu yamna pamlami. Nupa
ꯁꯅꯥ ꯑꯁꯤꯗꯤ ꯑꯣꯟꯊꯣꯛꯅ ꯐꯖꯈ꯭ꯔꯦꯗ꯫ ꯅꯨꯄꯤ, ꯁꯤꯗꯒꯤꯗꯤ ꯑꯩꯅ ꯅꯪꯕꯨ ꯁꯅꯥꯅ ꯄꯨꯡꯌꯣꯝ ꯌꯣꯝꯍꯜꯂꯗꯣꯏꯅꯤ, ꯅꯪꯕꯨ ꯅꯨꯡꯉꯥꯏꯅ ꯊꯝꯃꯗꯣꯏꯅꯤ꯫ ꯅꯨꯄꯥ, ꯑꯩꯈꯣꯏ ꯑꯅꯤ ꯑꯁꯨꯝꯅ ꯅꯨꯡꯉꯥꯏꯔꯛꯀꯅꯤ ꯍꯥꯏꯕꯁꯦ ꯈꯛ ꯈꯜꯂꯨꯗꯦ꯫ ꯅꯨꯄꯤ, ꯃꯁꯤꯗꯤ ꯅꯨꯡꯉꯥꯏꯕ ꯍꯧꯔꯛꯄꯗ ꯉꯥꯏꯔꯤꯕꯅꯤ, ꯅꯤꯡꯊꯧꯗꯒꯤꯁꯨ ꯑꯩꯈꯣꯏꯅ ꯍꯦꯟꯅ ꯅꯨꯡꯉꯥꯏꯅ ꯂꯩꯒꯗꯧꯔꯤꯕꯅꯤ꯫ ꯃꯁꯤ ꯄꯨꯝꯅꯃꯛꯁꯦ ꯆꯐꯨ ꯑꯁꯤꯒꯤ ꯃꯄꯥꯟꯗꯒꯤꯅꯤ꯫ ꯑꯩꯗꯤ ꯏꯀꯥꯎ ꯀꯥꯎꯏ, ꯉꯥ ꯑꯃ ꯂꯩꯔꯛꯄꯅꯤ, ꯍꯥꯎꯅ ꯊꯣꯡꯉꯨ꯫ ꯅꯨꯄꯥ, ꯉꯥꯁꯤꯗꯤ ꯑꯣꯟꯊꯣꯛꯅ ꯆꯥꯎꯈ꯭ꯔꯦꯗ꯫ ꯍꯌꯦꯡꯅꯦ ꯉꯥꯔꯦꯜ ꯆꯥꯅꯅꯕ ꯍꯥꯏꯗꯨꯅ ꯑꯆꯧꯕ ꯑꯃ ꯈꯟꯗꯨꯅ ꯂꯩꯔꯛꯂꯤꯕꯅꯤ꯫ ꯑꯗꯣ ꯉꯥꯏꯈꯣ, ꯆꯐꯨꯗꯣ ꯑꯝꯇ ꯄꯨꯔꯛꯎ ꯅꯨꯄꯤ꯫ ꯀꯩꯗꯧꯒꯦ ꯍꯥꯏꯅꯣ ꯅꯨꯄꯥ? ꯑꯩ ꯀꯩꯅꯣꯝꯃ ꯌꯦꯡꯒꯦ꯫ ꯍꯣꯏ ꯅꯨꯄꯥ, ꯑꯩ ꯄꯨꯊꯣꯛꯆꯔꯛꯀꯦ꯫ ꯂꯩꯃꯇꯣꯟꯗꯣ ꯏꯃꯨꯡꯗ ꯆꯪꯗꯨꯅ ꯆꯐꯨ ꯑꯗꯨꯕꯨ ꯄꯨꯗꯨꯅ ꯊꯣꯔꯛꯂꯦ꯫ ꯅꯨꯄꯥ, ꯆꯐꯨ ꯍꯥꯏꯕꯗꯣ ꯁꯤꯗ ꯂꯩꯔꯤ꯫ ꯅꯨꯄꯤ, ꯅꯪꯉꯣꯟꯗ ꯑꯩꯅ ꯍꯧꯖꯤꯛ ꯄꯤꯕ ꯁꯅꯥꯗꯣ ꯑꯝꯇ ꯄꯤꯔꯛꯑꯣ ꯀꯗꯥꯏ? ꯂꯩꯃꯇꯣꯟꯁꯨ ꯁꯅꯥꯗꯣ ꯃꯥꯒꯤ ꯅꯨꯄꯥꯗ ꯄꯤꯔꯝꯃꯤ꯫ ꯑꯆꯧꯅ ꯁꯅꯥ ꯑꯗꯨ ꯆꯐꯨ ꯑꯗꯨꯗ ꯍꯥꯞꯂꯝꯃꯤ꯫ ꯉꯥꯏꯍꯥꯛꯀꯤ ꯃꯇꯨꯡꯗ ꯃꯥꯅ ꯊꯥꯗꯈꯤꯕ ꯁꯅꯥ ꯑꯗꯨꯒ ꯆꯞ ꯃꯥꯟꯅꯕ ꯁꯅꯥ ꯃꯌꯥꯝ ꯑꯃ ꯊꯣꯔꯛꯂꯝꯃꯤ꯫ ꯃꯗꯨ ꯎꯕꯗ ꯃꯇꯩ ꯃꯅꯥꯎ ꯑꯅꯤꯗꯨ ꯌꯥꯝꯅ ꯍꯔꯥꯎꯔꯝꯃꯤ꯫ ꯅꯨꯄꯥ, ꯑꯁꯨꯛ ꯌꯥꯝꯕ ꯁꯅꯥ ꯃꯌꯥꯝ ꯑꯁꯤꯗꯤ ꯀꯩꯗꯧꯗꯣꯏꯕ? ꯍꯌꯦꯡ ꯑꯌꯨꯛ ꯉꯟꯅ ꯊꯪꯅꯕ ꯈꯨꯜꯗ ꯆꯠꯇꯨꯅ ꯁꯅꯥ ꯑꯁꯦ ꯍꯦꯛꯇ ꯌꯣꯜꯂꯨꯔꯒꯦ꯫ ꯈꯨꯜ ꯑꯁꯤꯗ ꯌꯣꯜꯂꯕꯗꯤ ꯃꯤꯅ ꯆꯤꯡꯅꯈꯤꯕ ꯌꯥꯏ꯫ ꯍꯣꯏ ꯅꯨꯄꯥ, ꯑꯗꯨꯅ ꯐꯔꯅꯤ꯫ ꯑꯁꯨꯝꯅ ꯃꯇꯩ ꯃꯅꯥꯎ ꯑꯗꯨ ꯋꯥꯔꯤ ꯁꯥꯟꯅꯔꯝꯃꯤ꯫ ꯂꯩꯃꯇꯣꯟꯅ ꯉꯥꯗꯨ ꯐꯖꯅ ꯊꯣꯡꯗꯨꯅ ꯆꯥꯔꯒ ꯄꯣꯊꯥꯔꯝꯃꯤ꯫ ꯑꯁꯨꯝꯅ ꯅꯨꯃꯤꯠ ꯑꯗꯨ ꯍꯧꯈꯤꯗꯨꯅ ꯃꯊꯪꯒꯤ ꯅꯨꯃꯤꯠꯅꯤ꯫ ꯑꯆꯧ ꯁꯅꯥ ꯃꯌꯥꯝ ꯑꯗꯨ ꯄꯨꯗꯨꯅ ꯊꯪꯅꯕ ꯈꯨꯜꯗ ꯆꯠꯇꯨꯅ ꯁꯅꯥꯁꯤꯡ ꯑꯗꯨ ꯌꯣꯜꯂꯝꯃꯤ꯫ ꯑꯆꯧꯒꯤ ꯁꯅꯥꯁꯤꯡ ꯑꯗꯨ ꯁꯅꯥ ꯌꯣꯟꯕ ꯅꯨꯄꯥ ꯑꯃꯅ ꯄꯨꯂꯞ ꯂꯧꯔꯝꯃꯤ꯫ ꯁꯅꯥꯁꯤꯡ ꯑꯗꯨꯒꯤ ꯃꯃꯜ ꯑꯣꯏꯅ ꯑꯆꯧꯗ ꯁꯦꯜ ꯃꯌꯥꯝ ꯑꯃ ꯄꯤꯔꯝꯃꯤ꯫ ꯑꯆꯧ ꯁꯦꯜꯁꯤꯡ ꯑꯗꯨ ꯎꯕꯗ ꯌꯥꯝꯅ ꯍꯔꯥꯎꯔꯝꯃꯤ꯫ ꯁꯦꯜꯁꯤꯡ ꯑꯗꯨ ꯄꯨꯗꯨꯅ ꯌꯥꯝꯅ ꯍꯔꯥꯎ ꯍꯔꯥꯎꯅ ꯃꯌꯨꯝꯗ ꯍꯜꯂꯛꯂꯝꯃꯤ꯫ ꯑꯗꯨꯒ ꯃꯥꯒꯤ ꯅꯨꯄꯤꯗ ꯄꯥꯎ ꯄꯨꯝꯕ ꯇꯝꯂꯝꯃꯤ꯫ ꯄꯥꯎꯗꯨ ꯇꯥꯕꯗ ꯂꯩꯃꯇꯣꯟꯗꯨ ꯌꯥꯝꯅ ꯍꯔꯥꯎꯔꯝꯃꯤ꯫ ꯑꯆꯧ ꯃꯥꯅ ꯐꯪꯂꯛꯂꯤꯕ ꯁꯦꯜꯁꯤꯡ ꯑꯗꯨ ꯆꯐꯨ ꯑꯗꯨꯗ ꯍꯥꯞꯂꯝꯃꯤ꯫ ꯁꯦꯜ ꯃꯌꯥꯝ ꯑꯃ ꯊꯣꯔꯛꯂꯝꯃꯤ꯫ ꯃꯇꯧ ꯑꯗꯨ ꯎꯕꯗ ꯃꯇꯩ ꯃꯅꯥꯎ ꯑꯅꯤꯗꯨ ꯍꯔꯥꯎꯕꯅ ꯂꯣꯏꯔꯦ꯫ ꯍꯧꯖꯤꯛꯇꯤ ꯃꯇꯩ ꯃꯅꯥꯎ ꯑꯅꯤꯗꯨ ꯆꯥꯅꯤꯡꯕꯗ ꯆꯥ, ꯁꯦꯠꯅꯤꯡꯕꯗ ꯁꯦꯠ ꯇꯧꯗꯨꯅ ꯅꯨꯡꯉꯥꯏꯅ ꯂꯩꯔꯝꯃꯤ꯫ ꯅꯣꯡꯃ ꯇꯣꯝꯆꯧꯗꯨ ꯑꯆꯧꯒꯤ ꯃꯌꯨꯝꯗ ꯂꯥꯛꯂꯝꯃꯤ꯫ ꯁꯨꯃꯥꯡꯗ ꯂꯦꯞꯇꯨꯅ ꯑꯆꯧꯕꯨ ꯀꯧꯔꯝꯃꯤ꯫ ꯑꯆꯧꯁꯨ ꯀꯧꯔꯤꯕꯗꯨ తాꯔꯗꯨꯅ ꯃꯄꯥꯟꯗ ꯊꯣꯔꯛꯏ꯫ ꯈꯨꯔꯥ ꯂꯥꯛꯄꯤꯔꯤ꯫ ꯈꯨꯔꯥꯁꯦ ꯅꯪ ꯎꯅꯕ ꯂꯥꯛꯂꯤꯕꯅꯤ꯫ ꯑꯗꯣ ꯑꯆꯧ, ꯀꯔꯤꯅꯣ ꯅꯪꯅ ꯇꯧꯔꯤꯁꯤꯕꯣ? ꯂꯧꯗꯣ ꯅꯪꯅ ꯎꯒꯦ ꯍꯥꯏꯗꯨꯅ ꯊꯥꯅꯤꯅ ꯎꯕꯗꯒꯤ ꯅꯪꯉꯣꯟꯗ ꯄꯤꯔꯤ, ꯑꯗꯨꯒ ꯅꯪꯅ ꯍꯧꯖꯤꯛ ꯐꯥꯎꯕ ꯀꯔꯤꯃꯠꯇ ꯇꯧꯗꯅ ꯂꯩꯔꯤꯁꯤꯕꯨ ꯀꯩꯗꯧꯔꯒꯦ? ꯃꯤꯒꯤꯗꯤ ꯐꯧ ꯍꯨꯟꯕ ꯍꯧꯅꯈ꯭ꯔꯦ꯫ ꯈꯨꯔꯥ, ꯑꯩꯁꯨ ꯈꯨꯔꯥ ꯍꯣꯏꯗ ꯂꯥꯛꯀꯦ ꯍꯥꯏꯗꯨꯅ ꯇꯧꯕꯅꯤ, ꯍꯦꯛꯇ ꯁꯪꯗꯕ꯫ ꯈꯨꯔꯥꯒꯤ ꯂꯧꯐꯝꯗꯣ ꯑꯩ ꯎꯔꯔꯣꯏꯒꯦ, ꯑꯇꯣꯞꯄ ꯀꯅꯥꯗꯅꯣꯃ ꯎꯍꯟꯕꯤꯈ꯭ꯔꯣ꯫ ꯇꯣꯝꯆꯧꯗꯨ ꯈꯔ ꯁꯥꯎꯅ, ꯀꯔꯤꯅꯣꯅꯦ ꯑꯆꯧ ꯅꯪꯅ ꯍꯥꯏꯔꯤꯗꯨꯕꯣ? ꯅꯪꯅ ꯎꯅꯤ ꯍꯥꯏꯗꯨꯅ ꯃꯤꯅ ꯎꯖꯒꯦ ꯍꯥꯏꯕꯗꯨ ꯐꯥꯎꯕ ꯄꯤꯗ꯭ꯔꯤꯕꯅꯤ, ꯑꯗꯨꯒ ꯎꯔꯔꯣꯏ ꯍꯥꯏꯔꯤꯁꯤꯕꯨ ꯆꯠꯅꯕ ꯌꯥꯕ ꯋꯥꯔꯣ? ꯅꯪꯅ ꯏꯔꯥꯏ ꯂꯥꯏꯅ ꯑꯇꯣꯞꯄꯗ ꯎꯍꯟꯈ꯭ꯔꯣ ꯍꯥꯏꯅ ꯍꯥꯏꯔꯤꯕꯁꯤꯕꯨ ꯀꯅꯥꯅ ꯎꯒꯗꯧꯔꯤꯒꯦ? ꯐꯧ ꯍꯧꯅꯔꯕ ꯃꯇꯝ ꯑꯁꯤꯗꯕꯨ ꯍꯧꯖꯤꯛꯄꯨ? ꯈꯨꯔꯥ, ꯑꯩꯁꯨ ꯁꯪꯗꯕꯒꯤꯅꯤ꯫ ꯁꯪꯗꯕꯒ ꯌꯥꯔꯣꯏꯅꯦꯍꯦ ꯑꯆꯧ, ꯅꯪꯅ ꯃꯥꯡꯖꯧꯅꯅ ꯂꯥꯛꯂꯒ ꯍꯥꯏꯔꯕꯁꯨ ꯅꯠꯇꯦ꯫ ꯑꯩꯅ ꯅꯪꯕꯨ ꯅꯨꯡꯁꯤꯕꯗꯒꯤ ꯂꯧꯐꯝ ꯑꯗꯣ ꯅꯪꯅ ꯎꯒꯦ ꯍꯥꯏꯕꯗꯨꯗ ꯍꯔꯥꯎ ꯍꯔꯥꯎꯅ ꯌꯥꯈꯤꯕꯅꯤ꯫ ꯅꯪꯅ ꯂꯧ ꯑꯗꯣ ꯎꯒꯦꯔꯥ ꯎꯔꯣꯏꯔꯥ, ꯑꯩꯒꯤꯗꯤꯅꯦ ꯄꯤꯐꯝ ꯊꯣꯛꯄ ꯂꯧꯁꯥꯜ ꯑꯗꯣ ꯄꯤꯗꯕ ꯌꯥꯔꯣꯏ꯫ ꯐꯔꯦ ꯈꯨꯔꯥ, ꯈꯨꯔꯥꯒꯤ ꯂꯧꯁꯥꯜ ꯑꯗꯣ ꯍꯣꯔꯦꯟ ꯍꯦꯛꯇ ꯊꯤꯟꯖꯔꯛꯂꯒꯦ, ꯂꯦꯡꯕꯤꯈ꯭ꯔꯣ ꯈꯨꯔꯥ꯫ ꯑꯁꯤ ꯍꯥꯏꯔꯝꯂꯒ ꯑꯆꯧꯗꯨ ꯏꯃꯨꯡꯗ ꯆꯪꯈꯤ꯫ ꯇꯣꯝꯆꯧ ꯁꯥꯎꯅ, ꯎꯁꯤꯠꯇꯕꯒ ꯁꯥꯔꯗꯅ, ꯈꯪꯒꯅꯤ ꯍꯣꯔꯦꯟ ꯂꯧꯁꯥꯜ ꯍꯦꯛ ꯊꯤꯜꯂꯛꯇꯕꯗ ꯑꯩꯅ ꯀꯩꯗꯧꯔꯛꯄꯒꯦ ꯍꯥꯏꯕꯗꯣ ꯌꯦꯡꯉꯨ꯫ ꯑꯁꯤ ꯍꯥꯏꯔꯝꯂꯒ ꯇꯣꯝꯆꯧꯗꯨ ꯁꯥꯎꯅ ꯆꯠꯈꯤꯔꯝꯃꯤ꯫ ꯑꯆꯧꯅ ꯃꯤꯉꯣꯟꯗꯒꯤ ꯐꯧ ꯋꯥꯟꯗꯨꯅ ꯇꯣꯝꯆꯧꯒꯤ ꯂꯧꯁꯥꯜ ꯄꯤꯔꯝꯃꯤ꯫ ꯃꯗꯨ ꯎꯕꯗ ꯇꯣꯝꯆꯧꯗꯨ ꯌꯥꯝꯅ ꯉꯛꯂꯝꯃꯤ꯫ ꯇꯣꯝꯆꯧꯅ ꯈꯜꯂꯤ, ꯅꯣꯡꯃꯒꯤ ꯆꯥꯅꯤꯡꯉꯥꯏ ꯐꯥꯎꯕ ꯂꯩꯇꯕ ꯏꯃꯨꯡ ꯑꯁꯤꯅ ꯀꯗꯥꯏꯗꯒꯤ ꯑꯁꯨꯛ ꯌꯥꯝꯕ ꯐꯧ ꯑꯁꯤ ꯄꯤꯔꯛꯂꯤꯕꯅꯣ? ꯑꯩꯕꯨ ꯃꯪꯂ ꯇꯥꯏꯕꯪꯅ ꯇꯧꯔꯤꯕꯁꯤꯕꯣ? ꯇꯣꯝꯆꯧꯗꯨ ꯑꯁꯨꯝꯅ ꯈꯟꯗꯨꯅ ꯂꯩꯔꯝꯃꯤ꯫ ꯑꯆꯧꯒꯤ ꯏꯃꯨꯡꯗꯨ ꯇꯞꯅ ꯇꯞꯅ ꯅꯨꯡꯉꯥꯏꯈꯠꯂꯛꯂꯝꯃꯤ꯫ ꯌꯨꯝꯁꯨ ꯐꯖꯕ ꯑꯃ ꯁꯥꯔꯝꯃꯤ꯫ ꯃꯅꯥꯏ ꯃꯁꯜ ꯊꯝꯗꯨꯅ ꯌꯥꯝꯅ ꯅꯨꯡꯉꯥꯏꯅ ꯂꯩꯔꯝꯃꯤ꯫ ꯂꯩꯃꯇꯣꯟꯁꯨ ꯃꯁꯥ ꯄꯨꯝꯕ ꯁꯅꯥꯅ ꯄꯨꯡꯌꯣꯝ ꯌꯣꯝꯈ꯭ꯔꯦ꯫ ꯑꯆꯧꯁꯨ ꯁꯦꯜ ꯄꯥꯏꯔꯛꯂꯕꯅꯤꯅ ꯃꯤ ꯎꯔꯛꯇ꯭ꯔꯦ꯫ ꯃꯥ ꯃꯉꯥꯏꯔꯦ ꯍꯥꯏꯗꯨꯅ ꯅꯥꯄꯜ ꯀꯥꯕ ꯍꯧꯔꯝꯃꯤ꯫ ꯇꯣꯜꯂ ꯇꯥꯔꯕ ꯃꯤꯑꯣꯏꯁꯤꯡꯕꯨ ꯇꯥꯊꯤ ꯇꯥꯑꯣꯏꯅ ꯇꯧꯔꯝꯃꯤ꯫ ꯂꯩꯃꯇꯣꯟꯗꯤ ꯃꯄꯨꯔꯣꯏꯕꯅ ꯇꯧꯔꯤꯕꯗꯨ ꯄꯥꯝꯂꯝꯗꯦ꯫ ꯑꯆꯧꯒꯤ ꯏꯃꯨꯡꯅ ꯈꯪꯍꯧꯗꯅ ꯁꯦꯜ ꯈꯪꯄꯥꯏ ꯄꯥꯏꯈꯠꯂꯛꯄ ꯑꯁꯤꯗ ꯈꯨꯟꯖꯥꯁꯤꯡ ꯑꯗꯨ ꯑꯉꯛꯄ ꯑꯣꯏꯅꯔꯝꯃꯤ꯫ ꯃꯧ ꯈꯔꯅ ꯑꯁꯨꯝꯅ ꯋꯥꯔꯤ ꯁꯥꯟꯅꯔꯝꯃꯤ꯫ ꯅꯠꯇꯦꯅꯦ, ꯑꯆꯧ ꯍꯣꯏꯒꯤ ꯏꯃꯨꯡꯅ ꯍꯟꯗꯛ ꯈꯪꯅꯨꯡ ꯅꯨꯡꯉꯥꯏꯔꯛꯂꯤꯁꯤꯕꯨ ꯑꯩꯗꯤ ꯌꯥꯝꯅ ꯉꯛꯏ꯫ ꯍꯥꯟꯅꯗꯤ ꯆꯥꯅꯤꯡꯉꯥꯏ ꯐꯥꯎꯕ ꯂꯩꯔꯝꯗꯕꯅꯤ, ꯍꯧꯖꯤꯛꯇꯤ ꯌꯨꯝꯒ ꯐꯖꯕꯒ ꯁꯥꯗꯅ ꯃꯤꯅꯥꯏ ꯃꯤꯁꯦꯜꯒ ꯊꯝꯗꯅ ꯀꯌꯥꯗ ꯅꯨꯡꯉꯥꯏꯅ ꯂꯩꯔꯤꯕ꯫
ꯑꯗꯨꯅꯤ ꯑꯩꯁꯨ ꯌꯥꯝ ꯉꯛꯏ ꯃꯣꯏꯒꯤꯁꯦ ꯁꯅꯥꯒꯤ ꯁꯦꯅꯦꯛ ꯌꯥꯎꯕ ꯆꯐꯨ ꯑꯃꯒ ꯊꯦꯡꯅꯔꯕ ꯖꯥꯠꯂꯥ ꯍꯥꯏꯕ ꯑꯁꯨꯛ ꯇꯦꯟꯈ꯭ꯔꯕ ꯃꯇꯝ ꯑꯁꯤꯗ ꯑꯁꯨꯛ ꯊꯨꯅ ꯅꯨꯡꯉꯥꯏꯔꯛꯂꯤꯕꯁꯤꯕꯣ ꯍꯣ ꯏꯕꯦꯝꯃ ꯃꯣꯏꯒꯤ ꯑꯆꯧꯗꯣ ꯁꯦꯜ ꯄꯥꯏꯗ꯭ꯔꯤꯉꯩꯗꯗꯤꯅꯦ ꯃꯤꯀꯧ ꯃꯤꯔꯝꯒꯁꯦ ꯌꯥꯝ ꯐꯖꯩꯗꯅ ꯍꯧꯖꯤꯛꯇꯤ ꯁꯦꯜ ꯈꯔ ꯄꯥꯏꯕꯗꯒꯤꯅꯦ ꯃꯤ ꯎꯗ꯭ꯔꯕꯅꯤ ꯃꯥ ꯃꯉꯥꯏꯔꯦ ꯍꯥꯏꯗꯨꯅꯅꯦ ꯉꯛꯆꯥꯎ ꯊꯦꯛꯄ ꯍꯧꯈ꯭ꯔꯕꯅꯤ ꯈꯪꯗꯦꯗ ꯁꯦꯜꯕꯨ ꯄꯥꯏꯔꯕꯗꯤ ꯃꯤꯁꯤꯡꯁꯦ ꯃꯤ ꯎꯗꯦ ꯃꯥꯅ ꯑꯗꯨ ꯌꯥꯝꯅ ꯅꯥꯄꯜ ꯀꯥꯔꯤꯗꯨꯕꯨ ꯃꯗꯨꯒꯤ ꯃꯍꯩꯁꯨ ꯃꯥꯅ ꯑꯗꯨꯝ ꯐꯪꯖꯒꯅꯤꯗ ꯅꯥꯄꯜ ꯍꯥꯏꯕꯁꯦ ꯌꯥꯝꯅ ꯐꯠꯇꯕꯅꯤ ꯑꯁꯨꯝꯅ ꯃꯧꯁꯤꯡꯗꯣ ꯋꯥꯔꯤ ꯁꯥꯟꯅꯔꯝꯃꯤ ꯑꯁꯨꯝꯅ ꯃꯇꯝ ꯈꯔ ꯍꯧꯈꯤꯔꯝꯃꯤ ꯅꯣꯡꯃ ꯑꯆꯧꯒꯤ ꯃꯔꯨꯞ ꯊꯣꯏꯕ ꯑꯆꯧꯒꯤ ꯃꯌꯨꯝꯗ ꯂꯥꯛꯂꯝꯃꯤ ꯊꯣꯏꯕ ꯁꯨꯃꯥꯡꯗ ꯂꯦꯞꯇꯨꯅ ꯑꯆꯧꯕꯨ ꯀꯧꯔꯝꯃꯤ ꯑꯆꯧꯁꯨ ꯏꯃꯨꯡꯗꯒꯤ ꯊꯣꯛꯂꯛꯏ ꯊꯣꯏꯕꯕꯨ ꯎꯕꯗ ꯈꯔ ꯍꯩꯅꯗꯅ ꯍꯥꯏꯔꯛꯏ ꯏꯇꯥꯎꯗꯤ ꯀꯥꯏ ꯆꯠꯂꯨꯏꯕ ꯏꯇꯥꯎ ꯑꯩ ꯏꯇꯥꯎꯒꯤ ꯃꯅꯥꯛꯇ ꯂꯥꯛꯂꯤꯕꯅꯤ ꯏꯇꯥꯎꯗꯒꯤ ꯁꯦꯜ ꯈꯔ ꯍꯪꯒꯦ ꯍꯥꯏꯗꯨꯅ ꯑꯩ ꯂꯥꯛꯂꯤꯕꯅꯤ ꯏꯇꯥꯎ ꯅꯅꯥꯎꯅꯨꯄꯤꯗꯨꯁꯨ ꯃꯁꯥ ꯀꯟꯅ ꯉꯝꯗꯗꯨꯅ ꯂꯩꯔꯤ ꯑꯃꯥꯏꯕ ꯀꯧꯗꯨꯅ ꯌꯦꯡꯍꯟꯒꯗꯕꯁꯨ ꯈꯨꯠ ꯑꯁꯤꯗ ꯁꯦꯜ ꯑꯃꯠꯇ ꯂꯩꯇ꯭ꯔꯦ ꯏꯇꯥꯎ ꯑꯩꯁꯨ ꯍꯧꯖꯤꯛꯇꯤ ꯁꯦꯜ ꯑꯃꯠꯇ ꯂꯩꯇꯦꯅꯦ ꯁꯦꯜ ꯈꯔ ꯂꯩꯔꯝꯕꯗꯨꯁꯨ ꯑꯩꯒꯤ ꯂꯤꯛ ꯑꯃ ꯂꯧꯒꯦ ꯍꯥꯏꯗꯨꯅ ꯄꯤꯊꯣꯛꯈ꯭ꯔꯦ ꯏꯇꯥꯎ ꯌꯥꯔꯒꯗꯤ ꯁꯦꯜ ꯈꯔꯇ ꯑꯣꯏꯔꯕꯁꯨ ꯄꯤꯕꯤꯌꯨ ꯑꯩ ꯎꯄꯥꯏ ꯂꯩꯃꯟꯗꯕꯗꯒꯤ ꯏꯇꯥꯎꯗ ꯍꯥꯏꯔꯕꯅꯤ ꯑꯆꯧ ꯈꯔ ꯁꯥꯎꯔꯞ ꯇꯧꯅ ꯀꯔꯤꯅꯣꯗ ꯏꯇꯥꯎ ꯑꯩꯁꯨ ꯁꯦꯜ ꯑꯃꯠꯇ ꯂꯩꯇ꯭ꯔꯦ ꯍꯥꯏꯔꯤꯃꯛꯇꯗ ꯁꯦꯜ ꯄꯤꯌꯨ ꯍꯥꯏꯔꯤꯁꯤꯕꯨ ꯑꯩꯉꯣꯟꯗ ꯏꯇꯥꯎꯒꯤ ꯁꯦꯜ ꯇꯣꯟꯕ꯭ꯔꯣ ꯊꯣꯏꯕ ꯃꯥꯒꯤ ꯃꯔꯨꯞ ꯑꯆꯧꯒꯤ ꯋꯥꯗꯨ ꯇꯥꯕꯗ ꯅꯨꯡꯉꯥꯏꯇꯦ ꯏꯇꯥꯎ ꯑꯆꯧ ꯋꯥ ꯃꯈꯥ ꯑꯃꯨꯛ ꯇꯥꯔꯛꯏ ꯍꯌꯦꯡ ꯃꯈꯩꯗꯤꯅꯦ ꯌꯨꯝ ꯑꯁꯤꯗ ꯆꯃꯣꯠꯅꯅ ꯂꯥꯛꯀꯅꯨ ꯂꯥꯛꯀꯦ ꯍꯥꯏꯔꯕꯁꯨ ꯐꯖꯕ ꯐꯤꯔꯣꯜ ꯁꯦꯠꯆꯥꯗꯨꯅ ꯂꯥꯛꯑꯣ ꯈꯨꯜ ꯂꯩꯀꯥꯏꯒꯤ ꯃꯃꯥꯡꯗ ꯅꯪꯁꯦ ꯑꯩꯒꯤ ꯃꯔꯨꯞꯅꯤ ꯍꯥꯏꯕꯗ ꯑꯩ ꯏꯀꯥꯏꯅꯦ ꯐꯔꯦ ꯑꯩ ꯑꯃꯨꯛ ꯆꯠꯅꯅꯕ ꯇꯧꯔꯒꯦ ꯆꯠꯂꯣ ꯊꯣꯏꯕꯗꯣ ꯌꯥꯝ ꯅꯨꯡꯉꯥꯏꯇꯅ ꯆꯠꯈꯤꯔꯝꯃꯤ ꯑꯆꯧꯅ ꯃꯆꯤꯟꯗ ꯁꯣꯜꯂꯤ ꯑꯩꯈꯣꯏꯅ ꯁꯦꯜ ꯄꯥꯏꯔꯛꯄꯁꯤꯗ ꯅꯤꯕ ꯂꯥꯛꯄꯁꯤꯅ ꯑꯃꯨꯛ ꯊꯣꯏꯕ ꯈꯥꯡ ꯂꯥꯛꯄꯒ ꯉꯝꯄꯣ ꯅꯠꯇꯦ ꯊꯣꯏꯕꯒ ꯑꯆꯧꯒꯅ ꯉꯁꯥꯏꯗꯒꯤ ꯁꯥꯟꯅꯔꯤꯕ ꯋꯥꯔꯤꯗꯣ ꯂꯩꯃꯇꯣꯟꯁꯨ ꯇꯥꯔꯝꯃꯤ ꯅꯨꯄꯥ ꯀꯔꯤꯒꯤꯅꯣ ꯇꯥ ꯊꯣꯏꯕꯅ ꯁꯦꯜ ꯍꯪꯂꯒ ꯂꯩꯇꯦ ꯍꯥꯏꯗꯨꯅ ꯄꯤꯗ꯭ꯔꯤꯕꯗꯨꯕꯣ ꯅꯨꯄꯤ ꯑꯩꯅ ꯄꯤꯗ꯭ꯔꯤꯕꯗꯣ ꯃꯔꯝ ꯂꯩꯕꯒꯤꯅꯤ ꯁꯦꯜꯗꯨ ꯍꯦꯛ ꯄꯤꯔꯨꯕꯗ ꯍꯌꯦꯡꯁꯨ ꯅꯤꯕ ꯑꯃꯨꯛ ꯂꯥꯛꯀꯗꯧꯔꯤꯕꯅꯤ ꯑꯗꯨꯅꯅꯦ ꯊꯑꯣꯏꯅ ꯄꯤꯗ꯭ꯔꯤꯕꯅꯤ नुपा ꯑꯩꯈꯣꯏꯒꯤ ꯑꯋꯥꯕꯗ ꯇꯥꯊꯣꯏꯕꯅ ꯑꯩꯈꯣꯏꯒꯤꯗꯃꯛꯇ ꯄꯥꯡꯕꯤꯈꯤꯕ ꯃꯇꯦꯡ ꯃꯌꯥꯝ ꯑꯗꯣ ꯅꯪ ꯂꯣꯏꯅꯃꯛ ꯀꯥꯎꯔꯕ꯭ꯔꯣ ꯅꯨꯄꯤ ꯑꯗꯨꯗꯤ ꯑꯩꯁꯨ ꯃꯥꯒꯤ ꯃꯇꯦꯡ ꯄꯥꯡꯉꯤꯅ ꯐꯧ ꯕꯣꯔꯥ ꯀꯌꯥꯅꯣ ꯃꯉꯣꯟꯗ ꯄꯤꯈ꯭ꯔꯤꯕꯗꯣ ꯍꯧꯖꯤꯛꯇꯤ ꯑꯩꯈꯣꯏꯁꯨ ꯏꯅꯥꯛ ꯈꯨꯜꯂꯕꯅꯤ ꯑꯗꯨꯅ ꯂꯥꯏꯔꯕ ꯃꯤꯒ ꯇꯤꯟꯅꯕ ꯂꯣꯏꯅꯕ ꯌꯥꯗ꯭ꯔꯦ ꯅꯪꯁꯨ ꯂꯥꯏꯔꯕ ꯃꯤꯒ ꯑꯣꯟꯁꯤꯟꯅꯗꯨꯅ ꯋꯥꯔꯤ ꯁꯥꯟꯅꯒꯅꯨ नुपा ꯑꯩꯈꯣꯏꯒꯤ ꯍꯥꯟꯅ ꯑꯣꯏꯔꯝꯕ ꯐꯤꯕꯝ ꯑꯗꯨꯕꯨ ꯅꯪ ꯇꯁꯦꯡꯅ ꯀꯥꯎꯔꯕ꯭ꯔꯥ ꯑꯗꯨ ꯅꯤꯡꯁꯤꯡꯂꯨꯔꯒ ꯀꯩꯗꯧꯗꯣꯏꯅꯣ ꯅꯨꯄꯤ नुपा नापल हाइबसे यामना फत्तबनी मदुना कैदौनुंगदा नापल तौगनु नुपा नंग तुंगदा निंगमदबा यामना लाकनी मदुगी महुत्ता खुल असिदा लैरिबा लाइरबा मयाम असिगी मतेंग ओइना पांगबिसि मसिना ईश्वरनसु अैखोय अनिबु सोइदना थौजानबिगनी अचौ खरा सावरप तौना करिनु नुपी नंगना nganglibasing adoba मीगी मतेंग पांगबा काइना अैखोयना वारबा मतम अदुदा कना लाक्तुना अैखोयगी मतेंग पांगखि मीगी मतेंग पांगदुना करिगी अरेंबदा सना लुपा मांगहनगनी अैना हारिसिनी मीगी मतेंग पांगबा यारोय असे हाइरमलगा अचौ अदु इमुंगदा चंगखि सोमदा थोइबदु मथा यामना साना मयुमदा हलक्तुना मांगोलगी दारी अदुदा मकोक अदु पाइदुना फमलि थोइबगी मचानुपी मचा थोइसु मपागी मनाक्ता फमदुना बाबा इमागी अनाबसि फननबा माइबा कौनि हाइबदो कौराबो बाबा इचा थोइबी माइबा कौबा चलुबनी माइबदो युमदा लेरमद्रे नमाबो चाक चाख्रबरो होय बाबा खरा चाख्रे मपा मचा अदुमना वारी सानरिङै लेमतोनदो थोंगालोमदगी चंगलई थोइबदी लेमतोन उबदा इंगंगगलम्मी लेमतोन नंग लाक्लिब्रा होय ता थोइबा थोइबा मचानुपीदा ओनसिन्दुना इचा थोइबी नंदोमचागी फिदा लौथोउचु चलो होय बाबा मचा थोइदो इमुंगदा फिदा लौथोकपा चंगखि फिदा अमा पुदुना मपानदा थोगलई निने सिदा फमो इचादी लेसाबी मचा फारेदना मचा थोइदो लेमतोनगी वादुदा मोमोनोई लेमतोन थोइबदा येंगदुना ता थोइबा अैना लाइसे तैगी नते इचेना हाबदुदा कयाम कना ngamdabano haiduna laklibani chak chaw haiba yade masasu yamna sole handakti nongsu chudabana phausu thokte lairabada lai change haibaduni nabungna tawribase ta thoiba se lawshilo
Sina amaiba makauraga ichebu fazana yengbiyu. Yaranida Laimaton. Tathoiba lausinbiyu. Tathoibana laudrabadi nachal yamna nungairaroi. Laimatona haimanbadagi thoibasu selado laurami. Laimatona mapuroibana haikibasing adubu saudanabasu hairami. Kuladugi awaba Laimatona mapuroiba khanghandana tumin tumina mateng panglami. Kuladugi mising adunasu Laimaton budi yamna nungsirami. Adubu achawbudi nungsinaramde. Nongma Lairembi laijado chaknibi ahal nupi ama onduna achawhoigi yumda laklami. Achawhoigi somangda leptuna. Yum asibu mi leibro. Lairabadi mapanda amukta thokpiro. Achawdu imungdagi thoklai. Hanubi adugi oiriba phibam adu ubada yamna hainadana. He Hanubi, nang mafam asida kari tawba laklibano? Bungo, ima se chak charaktaba kuiri. Ima bu chak kharata pijawba. He Hanubi, noigi chana naba chak haptene. Aduk modba phibam kairabi Hanubi nangna yum asida karigi laklibano? Yum asidagi yam thuna chakhur chalo. Ibungo, chak laitrabasu sel khajikta oirabasu pinabi. Ima bu amukta nungsibi. Ima se aram khawrangbana khangba ngamdri. Ai aram khawrangbase amukta kokhallo. Achawdu sauna Hanubi adubu laktuna ilami. Hanubi du uptuna tarami. Khangbra. Aina ngasai yum ase thadokduna chachkru haiduna haiba natro. Hanubi ado magi asengba Lairembigi masak aduda onthorai. Madu ubada achawdi ngakpana loirami. Lairembi laija yamna sauna. Aina nangbu pukchel senge haiduna. Hi yai jelaba chaphu adubu nangonda pikibani. Aduga nangna aduk napal kaba. Ngasidagidi. Nangbu hanagi fibam aduda amuk hanjilhalagani. Ima Lairembi, nacha yamna lankre. Nachabu amukta ngakbiyu. Sanalupa khara urubadagi ai isana isabu kautoklure. Laimatonsu imungdagi tholaktuna Lairembi adugi makhong sokna khurumjarami. Lairembi aduso Laimatongi thamoi sengba adu ubada peladuna Laimatonda sumna hairami. Ichanupi, nangi sebada nama Lairembi ai pele. Nangi apamba bor ahum hayo imana soidana pigani. Imana nizaw hairabanina. Aigi ahanba bordi. Khullasida lairiba mipum khudingma. Chaba thakpa watana. Nungayabi marang kaina palhanbiyo. Ichanupi, madumak oirasano. Anisuba borniro. Ima Lairembi, nachabu nungsibiduna. Mama haiba mingtholada amukta pinabiyo. Madumak oirasano Ichanupi. Ahum suba aroiba borniro. Ima Lairembi, nachagi aroiba borasidi atay karisu nate. Matam pumbada. Isorna thaujanbiba pinabiyo. Lairembi laija nokladuna. Ichana pamliba pumbado thongba oiro. Ichana imadagi niriba bor ahumba phangba oiro. Ase hairamnaga Lairembidu mangkhirami. Matam kharagi matungda itha thajadana Laimatona du mirolaklami. Paudu tabada achawdi yamna haraurami. Makhoigi khuladuso wata padaba nungaiba khulama oiraklami. Laimatonso makumatha suraduna machanupa amaga nupi amaga phaibok puklami. Achawdi machanupa amaga nupi amaga phangjaba aduda yamna haraujarami. Achawna machanupa adugi maming Lanchenba aduga machanupi adugi mamingna Lanchenbi haina tholami. Achaw macha anibu yengduna asumna hairami. Onthokna sunung sikreda. Aigi icha anise. Ngasi aikhoigi imita icha uba phanglibase. Nupi nangna isorbu thamoi sengna ningjabagi mahainani. Nahak kumbi nupi amabu aigi oina phangjabase. Aigidi laibak kayada phariba. Nupa ngasidi aikhoigi imung asisu mapung phaba imung ama haibadu oireko. Oire nupi. Asumna achawga Laimatongado macha anigi matau yengduna nungaina pankhirami.